ꯑꯍꯨꯝꯁꯨꯕ ꯚꯤꯗꯤꯑꯣꯗ ꯃꯌꯥꯝꯕꯨ ꯇꯔꯥꯝꯅ ꯑꯣꯛꯆꯔꯤ ꯑꯗꯣ ꯉꯁꯤꯒꯤ ꯚꯤꯗꯤꯑꯣꯁꯤꯗꯤ ꯂꯥꯏ ꯈꯨꯔꯨꯝꯕ ꯆꯠꯄꯒꯤ ꯚꯤꯗꯤꯑꯣ ꯑꯣꯏꯔꯅꯤ ꯃꯣꯏꯔꯥꯡꯒꯤ ꯏꯕꯨꯙꯧ ꯊꯥꯡꯖꯤꯡꯁꯦ ꯈꯨꯔꯨꯝꯖꯔꯨꯗꯣꯏꯅꯦ ꯁꯟꯗꯦ ꯑꯣꯏꯕꯒꯤ ꯏꯕꯨꯙꯧ ꯊꯥꯡꯖꯤꯡꯁꯦ ꯁꯟꯗे ꯈꯨꯗꯤꯡꯒꯤ ꯍꯥꯡꯉꯦ ꯑꯗꯨꯅ ꯃꯌꯥꯝꯁꯨ ꯀꯩꯒꯨꯝꯕ ꯏꯕꯨꯙꯧ ꯊꯥꯡꯖꯤꯡꯗ ꯈꯨꯔꯨꯝꯕ ꯂꯥꯛꯄꯤꯅꯤꯡꯉꯒꯗꯤ ꯁꯟꯗꯦꯗ ꯂꯥꯛꯄꯤꯌꯨ ꯁꯟꯗे ꯈꯨꯗꯤꯡꯒꯤ ꯑꯗꯨꯝ ꯍꯥꯡꯕꯅꯦ ꯑꯗꯣ ꯑꯩꯁꯨ ꯆꯠꯆꯔꯨꯈꯤꯒꯦ ꯂꯥꯏ ꯈꯨꯔꯨꯝꯐꯝꯗ ꯀꯃꯥꯏ ꯇꯧꯒꯦ ꯑꯗꯨꯗꯒꯤ ꯂꯥꯏ ꯈꯨꯔꯨꯝꯕ ꯂꯣꯏꯔ ꯀꯗꯥꯏ ꯆꯠꯂꯤ ꯑꯗꯨ ꯎꯠꯆꯔꯛꯀꯦ ꯆꯠꯂꯨꯈꯤꯒꯦ ꯍꯨꯏꯁꯦ ꯏꯟꯅꯒꯦꯅ ꯀꯞꯄ ꯍꯧꯔꯦ ꯌꯨꯝ ꯃꯤ ꯂꯩꯇꯕꯗꯨꯒꯤ ꯃꯥ ꯊꯅꯝꯕꯅꯦꯅ ꯄꯥꯈꯠꯄꯒꯤ ꯀꯅꯥꯅ ꯏꯆꯥꯗ ꯀꯅꯥꯅ ꯏꯆꯥꯗ ꯀꯅꯥꯅ ꯏꯆꯥꯗ ꯏꯁ ꯀꯅꯥꯅ ꯏꯆꯥꯗ ꯀꯅꯥ ꯍꯥꯏꯕ ꯌꯦꯡꯒꯦ ꯅꯪ ꯊꯅꯝꯃꯅꯤ ꯄꯥꯈꯠꯂꯤꯔꯣ ꯌꯥꯗꯦ ꯖꯣꯏ ꯈꯨꯔꯨꯝꯕ ꯆꯠꯄꯗꯗꯤ ꯅꯪ ꯄꯨꯕ ꯌꯥꯗꯦ ꯕꯥꯏ ꯇꯧꯔꯣ ꯕꯥꯏ ꯌꯥꯔꯦꯁꯦ ꯃꯥ ꯆꯠꯀꯦꯅ ꯅꯤꯡꯉꯥꯏ ꯇꯧꯔꯦ ꯑꯩꯈꯣꯏ ꯍꯧꯖꯤꯛ ꯆꯠꯄ ꯊꯣꯛꯂꯛꯑꯦ ꯁꯤꯅ ꯉꯁꯥꯏ ꯑꯩꯅ ꯗꯨꯛ ꯀꯠꯂꯝꯕꯩꯅꯤ ꯍꯧꯕꯗꯒꯤ ꯅꯝꯕꯒ ꯅꯪꯍꯧꯗ꯭ꯔꯦ ꯉꯁꯤꯗꯤ ꯆꯠꯅꯉꯥꯏ ꯇꯧꯔꯁꯤ ꯌꯧꯁꯤꯜꯂꯛꯑꯦ ꯏꯕꯨꯙꯧ ꯊꯥꯡꯖꯤꯡꯁꯦ ꯁꯟꯗꯦ ꯈꯨꯗꯤꯡꯒꯤ ꯍꯥꯡꯕꯅꯦ ꯃꯌꯥꯝꯁꯨ ꯈꯨꯔꯨꯝꯅꯤꯡꯕ ꯂꯩꯔꯗꯤ ꯁꯟꯗꯦꯗ ꯑꯗꯨꯝ ꯂꯥꯛꯄꯤꯌꯣ ꯁꯟꯗꯦ ꯈꯨꯗꯤꯡꯒꯤ ꯑꯗꯨꯝ ꯍꯥꯡꯕꯅꯦ ꯂꯩ ꯌꯣꯟꯕꯤ ꯃꯌꯥꯝ ꯂꯩꯔꯦ ꯑꯅꯧꯕ ꯁꯦꯝꯕꯤꯌꯨꯅꯦ ꯁꯤ ꯍꯥꯞꯄꯒ ꯆꯟꯕꯨ ꯆꯟꯕ ꯇꯥꯔꯦ ꯊꯦꯡꯀ꯭ꯌꯨ ꯄꯥꯏ ꯄꯣꯛꯄꯗ ꯁꯤꯗ ꯍꯥꯞ ꯊꯝꯕꯥꯜ ꯌꯥꯎꯕ꯭ꯔꯣ ꯕꯥꯕꯨ? ꯂꯩ ꯌꯥꯎꯃꯟꯗꯅꯀꯣ ꯍꯣꯡꯒꯣ ꯈꯤꯇꯪ ꯈꯨꯠꯇꯣꯉꯥ ꯎꯈꯣ ꯏꯕꯦꯝꯃ ꯂꯩꯁꯦ ꯑꯩ ꯌꯨꯝꯗꯒꯤ ꯂꯥꯛꯇ꯭ꯔꯦ ꯅꯣꯡꯒ ꯇꯥꯕꯅꯤꯅ ꯁꯤꯗꯒꯤ ꯂꯩꯖꯔꯦ ꯆꯠꯂꯨꯅꯤꯉꯥꯏ ꯇꯧꯔꯁꯤ ꯑꯗꯨꯒ ꯑꯩꯅ ꯅꯝꯖꯔꯤꯁꯤꯅ ꯃꯥꯂꯦꯝ ꯂꯩꯁꯥꯅꯦ ꯁꯨꯃꯥꯏꯅ ꯃꯤꯡꯁꯦꯜꯒ ꯊꯝꯕꯤꯕꯁꯦ ꯌꯥꯝ ꯅꯨꯡꯉꯥꯏ ꯏꯊꯟꯇ ꯅꯝꯖꯕꯒꯤ ꯑꯗꯣ ꯃꯌꯥꯝ ꯏꯕꯨꯙꯧ ꯊꯥꯡꯖꯤꯡꯒꯤꯗꯤ ꯂꯥꯏꯒꯤ ꯂꯥꯏꯃꯥꯡꯗ ꯀꯦꯟꯗꯜꯒ ꯗꯨꯛꯀ ꯀꯠꯍꯟꯗꯦ ꯁꯨꯃꯥꯏꯅ ꯅꯥꯀꯜꯗ ꯌꯥꯝ ꯐꯖꯅ ꯁꯦꯝꯕꯤꯌꯦ ꯀꯦꯟꯗꯜꯒ ꯗꯨꯛꯀ ꯀꯠꯐꯝꯁꯦ ꯑꯗꯨꯅ ꯁꯤꯅꯁꯨ ꯍꯦꯟꯅ ꯐꯩꯌꯦꯅ ꯈꯟꯖꯩ ꯑꯩ ꯋꯥꯈꯜꯗꯁꯨ
ꯀꯦꯟꯗꯜꯒꯗꯨ ꯀꯠꯂꯥꯏ ꯃꯥꯅ ꯀꯠꯁꯤꯟꯕꯁꯦ ꯑꯗꯨꯝ ꯃꯣꯠꯁꯤꯜꯂꯤꯗꯅ ꯍꯥꯏꯗꯤ ꯃꯌꯥꯝꯅ ꯀꯠꯂꯕꯅꯤꯅ ꯁꯦꯡꯗꯣꯛꯄ ꯅꯪꯗ꯭ꯔꯒꯁꯨ ꯑꯗꯨꯝ ꯃꯣꯠꯁꯤꯟꯕ ꯑꯣꯏꯕꯗꯣ ꯑꯗꯨꯅ ꯍꯦꯟꯅ ꯅꯨꯡꯉꯥꯏꯇꯦ ꯑꯗꯨꯅ ꯁꯨꯃꯥꯏꯅ ꯅꯥꯀꯟꯗ ꯀꯠꯅꯉꯥꯏ ꯊꯝꯕꯁꯤꯅ ꯌꯥꯝ ꯐꯩꯌꯦꯅ ꯈꯜꯂꯤ ꯑꯩꯁꯨ ꯑꯗꯨꯅ ꯑꯩꯁꯨ ꯀꯠꯅꯉꯥꯏ ꯁꯦꯝ ꯁꯥꯖꯔꯦ 나는 사실 이싱다가 이쁘나다나 또 안. Balik mo pura lang ko. Kami aro masulay, pagyon kita ma'am lay. Ebudhou Thangjinggi Masaikose yam ingna chikna ꯐꯖꯩ ꯃꯔꯥꯡꯁꯨ ꯌꯥꯝ ꯀꯥꯏ ꯖꯒꯥꯁꯦ ꯌꯥꯝ ꯆꯥꯎꯔꯒ ꯌꯦꯡꯉꯨꯕꯗ ꯑꯗꯨꯝ ꯅꯨꯡꯁꯤꯕꯒꯤ ꯅꯨꯡꯁꯤꯕ ꯉꯥꯛꯇ ꯑꯣꯏ ꯎꯃꯪ ꯂꯥꯏ ꯑꯃꯒꯤ ꯃꯒꯨꯟ ꯆꯞ ꯆꯥꯅ ꯌꯥꯎꯋꯦ ꯑꯗꯨꯅꯕꯨ ꯃꯅꯤꯄꯨꯔ ꯁꯤꯟꯕ ꯊꯨꯡꯅ ꯐꯥꯎꯔꯤꯅꯤ ꯌꯥꯝ ꯐꯖꯩ ꯏꯪꯅ ꯆꯤꯛꯅ ꯂꯥꯏꯁꯦ ꯁꯤꯁꯦ ꯆꯤꯅꯤ ꯆꯝꯄ꯭ꯔꯥꯅꯦ ꯑꯗꯨ ꯄꯥꯝꯗꯦ ꯑꯩ ꯆꯤꯅꯤ ꯆꯝꯄ꯭ꯔꯥ ꯁꯥꯠꯇꯕ ꯃꯇꯝ ꯑꯣꯏꯕ꯭ꯔꯥ ꯈꯪꯗꯦ ꯁꯤꯗ ꯂꯩꯔꯦ ꯊꯝꯕꯒꯤ ꯑꯩ ꯂꯩꯔꯦ ꯑꯗꯨꯗꯤ ꯂꯥꯏ ꯈꯨꯔꯨꯝꯕꯁꯨ ꯑꯣꯏꯔꯕꯅꯤꯅ ꯑꯩꯈꯣꯏ ꯍꯧꯖꯤꯛ ꯍꯟꯅꯉꯥꯏ ꯇꯧꯔꯁꯤ ꯁꯦꯟꯗ꯭ꯔꯥꯔꯣꯝꯗ ꯑꯃꯨꯛ ꯆꯠꯂꯨꯔꯁꯤ ꯂꯥꯏ ꯈꯨꯔꯨꯝꯕ ꯍꯜꯂꯛꯑꯦ ꯑꯗꯨꯅ ꯍꯧꯖꯤꯛ ꯁꯦꯟꯗ꯭ꯔꯥꯗ ꯉꯥꯏꯍꯥꯛ ꯆꯪꯉꯒ ꯁꯦꯟꯗ꯭ꯔꯥ ꯌꯦꯡꯒꯅꯤ Kita warna na ingatan ko pire. Saka la ya. Loktak ahak ye musi. Loktak ngahak ye ngurasi jadi. Sendra yauре do
ꯃꯌꯥꯝ ꯂꯣꯛꯇꯥꯛꯇ ꯂꯥꯛꯄꯁꯦ ꯂꯥꯛꯇꯕ ꯀꯨꯏꯕ ꯃꯤ ꯌꯥꯎꯔꯝꯃꯅꯤ ꯑꯗꯣ ꯑꯗꯨꯝ ꯂꯥꯛꯄꯤꯔꯣ ꯍꯧꯖꯤꯛ ꯑꯗꯨꯝ ꯐꯖꯅ ꯍꯥꯡꯉꯕꯅꯤ ꯑꯗꯨꯒꯤ ꯃꯊꯛꯇ ꯕꯣꯠ ꯁꯥꯔꯚꯤꯁꯀ ꯂꯣꯏꯅ ꯇꯧꯔꯕꯅꯦ ꯑꯗꯨꯝ ꯍꯤ ꯅꯣꯡ ꯇꯣꯡꯕ ꯈꯣꯠꯄ ꯂꯣꯏ ꯌꯥꯔꯕꯅꯦ ꯑꯗꯨꯝ ꯂꯥꯛꯄꯤꯌꯣ ꯌꯥꯝ ꯐꯖꯩ ꯐꯖꯁꯦꯀꯣ ꯍꯟꯖꯤꯟ ꯍꯟꯖꯤꯟ ꯂꯥꯛꯑꯁꯨ ꯁꯨꯛꯄꯦꯟ ꯄꯦꯟꯗꯕ ꯃꯐꯝꯁꯦ ꯑꯣꯏꯌꯦꯕ ꯑꯩꯗꯤ ꯂꯣꯛꯇꯥꯛꯁꯦ ꯊꯥꯏꯅ ꯂꯩꯁꯥꯔꯤꯉꯩꯗꯁꯨ ꯑꯗꯨم ꯏꯃꯥꯟꯅꯕꯤ ꯃꯌꯥꯝ ꯑꯗꯨꯝ ꯀꯗꯥꯏꯗꯅꯣ ꯀꯣꯏꯔꯨꯁꯤꯔꯒ ꯍꯥꯏꯅꯕꯁꯦ ꯑꯗꯨꯝ ꯂꯣꯛꯇꯥꯛ ꯍꯥꯏꯅ ꯂꯣꯛꯇꯥꯛ ꯌꯥꯝ ꯂꯥꯛꯑꯦ ꯑꯩꯗꯤ ꯂꯩꯁꯥꯔꯤꯉꯩꯗꯁꯨ ꯂꯣꯛꯇꯥꯛ ꯌꯥꯝ ꯄꯥꯝꯖꯩ ꯂꯣꯛꯇꯥꯛ ꯌꯥꯝ ꯉꯥꯎꯖꯩ ꯐꯖꯗ꯭ꯔꯥ ꯃꯐꯝꯁꯦ ꯄꯨꯔꯥ ꯈꯨꯠꯁꯦꯝꯒꯤ ꯐꯖꯕ ꯌꯥꯎꯗꯅ ꯐꯖꯕ ꯑꯗꯨ ꯑꯣꯏꯕꯅꯦ ꯂꯣꯛꯇꯥꯛꯁꯦ ꯌꯥꯝ ꯍꯦꯟꯅ ꯆꯪꯁꯤꯜꯂꯔꯣꯏꯒꯦ yum yore mayam yum yore ada mengaise cice yum halakpe harauriba is sa thanami bi jama thanami ba i jama thanami ba moyang ama thanami ba i ado mayam ngasigi video se matang swaida loisinjarage kaiguma video se nungaibiraga like tawbiramo share tawbiramo aduga subscribe tawbiramo matung tarapa video da ai video semningba poknangai hena bit leinangai ngasigi matang swaida loisinjarage bye